ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯃꯇꯩ ꯃꯅꯥꯎ ꯈꯠꯅꯕ ꯈꯥꯝꯂꯨꯕ ꯃꯌꯥꯝꯕ ꯃꯅꯥꯎꯅꯨꯄꯥꯅ ꯅꯣꯡꯃꯩꯅ ꯀꯥꯞꯇꯨꯅ ꯍꯥꯠꯈ꯭ꯔꯦ꯫ ꯃꯌꯥꯝꯕ ꯍꯥꯠꯂꯨꯕ ꯃꯅꯥꯎꯅꯨꯄꯥ ꯗꯕꯜ ꯕꯦꯔꯦꯜꯒ ꯀꯣꯟꯅꯅ ꯄꯨꯂꯤꯁꯅ ꯐꯥꯈ꯭ꯔꯦ꯫ ꯂꯝꯗꯝ ꯑꯁꯤꯗ ꯅꯣꯡꯃ ꯅꯣꯡꯃꯒꯤ ꯇꯥꯍꯩ ꯎꯍꯩꯗꯕ ꯊꯧꯗꯣꯛ ꯀꯌꯥ ꯊꯣꯛꯄ ꯍꯦꯟꯒꯠꯂꯛꯄꯒ ꯂꯣꯏꯅꯅ ꯉꯔꯥꯡ ꯅꯨꯃꯤꯗꯥꯡ ꯊꯧꯕꯥꯜ ꯄꯨꯂꯤꯁ ꯁ꯭ꯇꯦꯁꯟꯒꯤ ꯃꯅꯨꯡ ꯆꯟꯕ ꯊꯧꯕꯥꯜ ꯅꯤꯉꯣꯟꯕꯝꯗ ꯍꯦꯛ ꯄꯣꯛꯃꯤꯟꯅꯕ ꯃꯅꯥꯎꯅꯨꯄꯥꯅ ꯃꯁꯥꯒꯤ ꯂꯥꯏꯁꯦꯟꯁ ꯅꯣꯡꯃꯩꯅ ꯃꯌꯥꯝꯕꯕꯨ ꯀꯥꯞꯇꯨꯅ ꯍꯥꯠꯈ꯭ꯔꯦ꯫ ꯄꯨꯂꯤꯁꯇꯒꯤ ꯐꯪꯕ ꯄꯥꯎ ꯑꯃꯒꯤ ꯃꯇꯨꯡ ꯏꯟꯅ ꯊꯧꯗꯣꯛ ꯑꯁꯤ ꯉꯔꯥꯡ ꯅꯨꯃꯤꯗꯥꯡ ꯄꯨꯡ 9:30ꯔꯣꯝ ꯇꯥꯕꯗ ꯊꯣꯛꯈꯤꯕꯅꯤ꯫ ꯊꯧꯗꯣꯛ ꯑꯗꯨꯗ ꯂꯩꯈꯤꯗ꯭ꯔꯕ ꯑꯗꯨꯒꯤ ꯃꯃꯤꯡ ꯁꯥꯄꯝ ꯁ꯭ꯋꯥꯃꯤꯅꯥꯊ, ꯆꯍꯤ 47 ꯀꯧꯏ꯫ ꯃꯍꯥꯛꯄꯨ ꯅꯣꯡꯃꯩꯅ ꯀꯥꯞꯂꯝꯂꯤꯕ ꯃꯅꯥꯎꯅꯨꯄꯥ ꯑꯗꯨꯒꯤ ꯃꯃꯤꯡꯅ ꯁꯥꯄꯝ ꯁꯣꯃꯣꯔꯖꯤꯠ, ꯆꯍꯤ 43, ꯑꯄꯣꯛꯄ ꯏꯕꯣꯝꯆꯥ ꯀꯧꯏ, ꯊꯧꯕꯥꯜ ꯅꯤꯉꯣꯝꯕꯝ ꯁꯤꯡꯒꯝ ꯂꯩꯔꯛꯇꯒꯤꯅꯤ꯫ ꯊꯧꯗꯣꯛ ꯑꯁꯤ ꯂꯩꯈꯤꯗ꯭ꯔꯕ ꯁ꯭ꯋꯥꯃꯤꯅꯥꯊꯅ ꯃꯍꯥꯛꯀꯤ ꯃꯌꯨꯝꯗ ꯂꯩꯃꯤꯟꯅꯕ ꯃꯅꯥꯎꯅꯨꯄꯥ ꯁꯣꯃꯣꯔꯖꯤꯠ ꯑꯃꯁꯨꯡ ꯃꯥꯒꯤ ꯃꯅꯥꯎꯅꯨꯄꯤꯒ ꯈꯠꯅꯔꯤꯉꯩꯗ ꯈꯠꯅꯕ ꯈꯥꯝꯂꯨꯕ ꯃꯉꯣꯟꯗ ꯑꯣꯟꯁꯤꯜꯂꯒ ꯗꯕꯜ ꯕꯦꯔꯦꯜꯅ ꯀꯥꯞꯂꯛꯈꯤꯕꯅꯤ꯫ ꯃꯗꯨꯗ ꯁ꯭ꯋꯥꯃꯤꯅꯥꯊ ꯁꯣꯛꯄꯗꯒꯤ ꯈꯨꯗꯛꯇ ꯏꯝꯐꯥꯜꯒꯤ ꯔꯥꯖ ꯃꯦꯗꯤꯁꯤꯇꯤꯗ ꯄꯨꯈꯠꯈꯤ꯫ ꯑꯗꯨꯕꯨ ꯍꯣꯁꯄꯤꯇꯥꯜ ꯌꯧꯕꯒ ꯃꯍꯥꯛꯀꯤ ꯑꯁꯣꯛꯄꯗꯨꯅ ꯃꯔꯝ ꯑꯣꯏꯔꯒ ꯂꯩꯈꯤꯗꯕꯅꯤ ꯍꯥꯏꯔꯤ꯫ ꯅꯣꯡꯃꯩꯅ ꯀꯥꯞꯂꯝꯂꯤꯕ ꯁꯥꯄꯝ ꯁꯣꯃꯣꯔꯖꯤꯠ ꯄꯨꯂꯤꯁꯅ ꯐꯥꯒꯠꯈꯤꯕꯒ ꯂꯣꯏꯅꯅ ꯂꯩꯈꯤꯗ꯭ꯔꯕ ꯃꯌꯥꯝꯕ ꯁꯥꯄꯝ ꯁ꯭ꯋꯥꯃꯤꯅꯥꯊꯄꯨ ꯖꯦꯅꯤꯝꯁꯀꯤ ꯃꯤꯔꯦꯜ ꯁꯪꯗ ꯊꯝꯈ꯭ꯔꯦ꯫ ꯂꯩꯈꯤꯗ꯭ꯔꯕ ꯁ꯭ꯋꯥꯃꯤꯅꯥꯊ ꯃꯌꯨꯝ ꯄꯥꯟꯕ ꯀꯨꯏꯗ꯭ꯔꯤꯕꯅꯤ꯫ ꯄ꯭ꯔꯦꯁꯅ ꯐꯪꯕ ꯄꯥꯎꯗ ꯂꯩꯈꯤꯗ꯭ꯔꯕ ꯃꯌꯥꯝꯕ ꯁ꯭ꯋꯥꯃꯤꯅꯥꯊ ꯑꯁꯤ ꯊꯧꯕꯥꯜ ꯇꯣꯝꯖꯤꯡꯗ ꯂꯩꯕ ꯑꯅꯟꯄꯨꯔꯅ ꯏꯪꯂꯤꯁ ꯁ꯭ꯀꯨꯜꯗ ꯄ꯭ꯔꯤꯟꯁꯤꯄꯥꯜ ꯑꯣꯏꯕꯇ ꯅꯠꯇꯅ 14 ꯃꯅꯤꯄꯨꯔ ꯕꯇꯥꯂꯤꯌꯟ NCCꯒꯤ ꯑꯦꯁꯣꯁꯤꯌꯦꯠ NCC office ANOꯁꯨ ꯑꯣꯏꯔꯤ꯫ ꯑꯗꯨꯒ ꯃꯅꯥꯎꯅꯨꯄꯥ ꯁꯣꯃꯣꯔꯖꯤꯠꯅ ꯊꯧꯕꯥꯜꯗ ꯂꯩꯕ ꯑꯦꯛꯁꯤꯁ ꯕꯦꯡꯀꯤ ꯕ꯭ꯔꯥꯟꯆ ꯑꯣꯐꯤꯁꯇ ꯄ꯭ꯔꯥꯏꯚꯦꯠ ꯁꯦꯀ꯭ꯌꯨꯔꯤꯇꯤ ꯑꯣꯏꯅ ꯊꯕꯛ ꯇꯧꯕꯅꯤ ꯍꯥꯏꯔꯤ꯫ ꯅꯥꯀꯜ ꯑꯃꯔꯣꯝꯗ ꯃꯅꯥꯎꯅꯨꯄꯥꯅ ꯀꯥꯞꯄꯗꯒꯤ ꯂꯩꯈꯤꯗ꯭ꯔꯕ ꯑꯟꯅꯄꯨꯔꯅ ꯁ꯭ꯀꯨꯜ ꯑꯣꯐ ꯁꯥꯏꯟꯁꯦꯁꯀꯤ ꯄ꯭ꯔꯤꯟꯁꯤꯄꯥꯜ ꯁꯥꯄꯝ ꯁ꯭ꯋꯥꯃꯤꯅꯥꯊꯀꯤ ꯊꯋꯥꯏ ꯌꯥꯎꯗ꯭ꯔꯕ ꯍꯛꯆꯥꯡꯗ ꯁ꯭ꯀꯨꯜ ꯑꯁꯤꯒꯤ ꯑꯣꯖꯥꯁꯤꯡ ꯑꯃꯗꯤ ꯃꯍꯩꯔꯣꯏꯁꯤꯡꯅ ꯏꯀꯥꯏ ꯈꯨꯝꯅꯕ ꯎꯠꯈ꯭ꯔꯦ꯫ ꯂꯩꯈꯤꯗ꯭ꯔꯕ ꯁꯥꯄꯝ ꯁ꯭ꯋꯥꯃꯤꯅꯥꯊꯀꯤ ꯊꯋꯥꯏ ꯌꯥꯎꯗ꯭ꯔꯕ ꯍꯛꯆꯥꯡ ꯑꯗꯨ ꯉꯁꯤ ꯅꯨꯡꯊꯤꯜ ꯖꯦꯅꯤꯝꯁꯇ ꯄꯣꯁꯠꯃꯣꯔꯇꯦꯝ ꯇꯧꯔꯕ ꯃꯇꯨꯡꯗ ꯏꯃꯨꯡ ꯃꯅꯨꯡꯒꯤ ꯃꯤꯑꯣꯏꯁꯤꯡꯗ ꯑꯔꯣꯏꯕ ꯃꯊꯧ ꯃꯉꯝ ꯇꯧꯔꯨꯅꯕ ꯈꯨꯠꯁꯤꯟꯅꯈ꯭ꯔꯦ ꯍꯥꯏꯔꯤ꯫ ꯃꯈꯥ ꯇꯥꯔꯛꯄ ꯄꯥꯎꯗ RK ꯏꯆꯟꯊꯣꯏꯕꯤꯕꯨ ꯆꯍꯤ 1 ꯁꯣꯁꯤꯌꯦꯜ ꯃꯦꯗꯤꯌꯥ ꯄ꯭ꯂꯦꯠꯐꯣꯔꯝ ꯁꯤꯖꯤꯟꯅꯕ ꯊꯤꯡꯂꯦ, KCP ꯅꯣꯡꯗ꯭ꯔꯦꯟꯈꯣꯝꯕ꯫ ꯊꯥ ꯑꯁꯤꯒꯤ 9ꯗ ꯔꯣꯃꯥꯔꯤꯌꯣ ꯀꯧꯕ ꯃꯤꯑꯣꯏ ꯑꯃꯒ ꯃꯔꯤ ꯂꯩꯅꯅ ꯊꯣꯛꯈꯤꯕ ꯀꯦꯁ ꯑꯃꯒꯤ ꯃꯇꯥꯡꯗ ꯂꯩꯕꯥꯛ ꯃꯤꯌꯥꯝꯒꯤ ꯃꯐꯝꯗ ꯑꯆꯨꯝꯕ ꯋꯥꯐꯝ ꯈꯔ ꯄꯥꯔꯇꯤꯅ ꯆꯦꯔꯣꯜ ꯊꯣꯛꯇꯨꯅ ꯈꯪꯍꯟꯈꯤ꯫ ꯆꯦꯔꯣꯜ ꯑꯁꯤꯒꯤ ꯃꯇꯥꯡꯗ ꯃꯁꯥꯅ ꯃꯁꯥꯕꯨ ꯁꯣꯁꯤꯌꯦꯜ ꯃꯦꯗꯤꯌꯥ ꯏꯟꯐ꯭ꯂꯨꯌꯦꯟꯁꯔ ꯑꯃꯒꯨꯝ ꯈꯟꯖꯗꯨꯅ ꯍꯤꯔꯝ ꯈꯨꯗꯤꯡꯃꯛꯇ ꯑꯈꯪ ꯑꯍꯩ ꯁꯥꯔꯤꯕꯤ RK ꯏꯆꯟꯊꯣꯏꯕꯤ ꯀꯧꯕꯤ ꯅꯨꯄꯤ ꯑꯃ ꯄꯥꯔꯇꯤꯅ ꯊꯣꯛꯈꯤꯕ ꯆꯦꯔꯣꯜ ꯑꯗꯨꯒꯤ ꯃꯇꯥꯡꯗ ꯂꯩꯕꯥꯛ ꯃꯆꯥ ꯇꯥꯗꯕ ꯋꯥꯐꯝ ꯀꯌꯥ ꯑꯆꯨꯝ ꯑꯔꯥꯟ ꯃꯃꯨꯠ ꯇꯥꯅ ꯈꯪꯗꯅ ꯐꯖꯗꯕ ꯋꯥꯍꯩ ꯋꯥꯇꯥ ꯀꯌꯥ ꯁꯤꯖꯤꯟꯅꯗꯨꯅ ꯃꯍꯥꯛꯀꯤ ꯐꯦꯁꯕꯨꯛꯇ ꯊꯥꯗꯣꯛꯄ ꯂꯥꯏꯚ ꯚꯤꯗꯤꯑꯣ ꯈꯔ ꯊꯦꯡꯅꯈꯤ꯫ ꯊꯣꯛꯂꯤꯕ ꯏꯁꯨ ꯑꯁꯤ ꯀꯌꯥꯝ ꯁꯦꯔꯤꯌꯁ ꯑꯣꯏꯕ ꯏꯁꯨ ꯑꯣꯏꯔꯤꯕꯅꯣ, ꯅꯠꯇ꯭ꯔꯒ ꯉꯥꯏꯍꯥꯛꯀꯤ ꯃꯇꯝ ꯂꯦꯟꯅꯕ ꯋꯥꯆꯣꯏ ꯉꯥꯡꯐꯝ ꯑꯣꯏꯕ ꯌꯥꯕ ꯏꯁꯨ ꯑꯃꯔꯥ ꯍꯥꯏꯕꯁꯤ RK ꯏꯆꯟꯊꯣꯏꯕꯤ ꯍꯥꯏꯔꯤꯕꯤ ꯅꯨꯄꯤ ꯑꯁꯤꯅ ꯈꯪꯐꯝ ꯊꯣꯛꯏ ꯍꯥꯏꯅ KCP Nongden ꯈꯣꯡꯕ ꯒ꯭ꯔꯨꯞꯀꯤ ꯄꯕ꯭ꯂꯤꯁꯤꯇꯤ ꯁꯦꯀ꯭ꯔꯦꯇꯔꯤ ꯀꯪꯂꯩ ꯄꯨꯔꯦꯜꯅ ꯈꯨꯌꯦꯛ ꯄꯤꯗꯨꯅ ꯊꯥꯗꯣꯔꯛꯄ ꯆꯦꯔꯣꯜ ꯑꯃꯅ ꯍꯥꯏꯔꯤ꯫ ꯆꯦꯔꯣꯜ ꯑꯁꯤꯅ ꯃꯈꯥ ꯇꯥꯔꯤꯕꯗꯤ, ꯃꯍꯥꯛꯀꯤ ꯊꯧꯗꯣꯛ ꯑꯁꯤꯅ ꯂꯩꯕꯥꯛ ꯑꯁꯤꯒꯤ ꯅꯤꯡꯇꯝ ꯌꯥꯋꯣꯜꯁꯤꯗ ꯊꯧꯗꯥꯡ ꯂꯧꯔꯤꯕ ꯌꯥꯋꯣꯜ ꯂꯨꯞ ꯑꯃꯕꯨ ꯀꯔꯤꯁꯨ ꯂꯩꯇꯕ ꯃꯑꯣꯡꯗ ꯎꯁꯤꯠ ꯊꯑꯣꯏꯗꯕꯇ ꯅꯠꯇꯅ, ꯍꯥꯏꯔꯤꯕ ꯅꯨꯄꯤ ꯑꯁꯤ ꯈꯨꯟꯅꯥꯏ ꯑꯁꯤꯒꯤ ꯊꯛꯁꯤ ꯈꯥꯁꯤ, ꯍꯧꯅ ꯂꯣꯟꯆꯠ ꯑꯃꯠꯇ ꯌꯥꯎꯗꯕ, ꯋꯥꯔꯛ ꯄꯤꯅꯕ ꯂꯩꯇꯕ ꯅꯨꯄꯤ ꯑꯃ ꯑꯣꯏꯅ ꯂꯧꯐꯝ ꯊꯣꯛꯏ꯫ ꯃꯔꯝ ꯑꯁꯤꯅ ꯈꯨꯟꯅꯥꯏ ꯑꯁꯤꯒ ꯌꯦꯃꯧꯅꯕ ꯊꯕꯛ ꯊꯧꯔꯝ ꯀꯌꯥ RK ꯏꯆꯟꯊꯣꯏꯕꯤꯅ ꯆꯠꯊꯔꯛꯄ ꯑꯃꯗꯤ ꯃꯁꯤꯅ ꯁꯣꯁꯤꯌꯦꯜ ꯃꯦꯗꯤꯌꯥ ꯄ꯭ꯂꯦꯠꯐꯣꯔꯝꯕꯨ ꯂꯥꯟꯅ ꯁꯤꯖꯤꯟꯅꯗꯨꯅ ꯃꯤꯌꯥꯝꯒꯤ ꯃꯔꯨ ꯑꯣꯏꯅ ꯏꯟꯈꯠꯂꯛꯂꯤꯕ ꯅꯍꯥ ꯀꯌꯥꯕꯨ ꯂꯥꯟꯅ ꯂꯝꯖꯤꯡꯅꯕꯒꯤꯗꯃꯛ ꯃꯁꯥꯅ ꯃꯁꯥꯕꯨ ꯂꯝꯆꯠ ꯁꯥꯖꯠ ꯁꯦꯝꯗꯣꯛꯆꯅꯕꯒꯤ ꯃꯇꯝ ꯄꯤꯕ ꯑꯣꯏꯅ RK ꯏꯆꯟꯊꯣꯏꯕꯤꯕꯨ ꯄꯥꯔꯇꯤꯅ ꯆꯍꯤ 1ꯒꯤ ꯑꯣꯏꯅ ꯃꯈꯜ ꯑꯃꯠꯇꯒꯤ ꯁꯣꯁꯤꯌꯦꯜ ꯃꯦꯗꯤꯌꯥꯒꯤ ꯄ꯭ꯂꯦꯠꯐꯣꯔꯝꯁꯤꯡ ꯁꯤꯖꯤꯟꯅꯕ ꯑꯃꯁꯨꯡ ꯑꯇꯣꯞꯄ ꯃꯈꯜ ꯑꯃꯠꯇꯒꯤ ꯃꯤꯌꯥꯝꯒꯤ ꯄ꯭ꯂꯦꯠꯐꯣꯔꯝꯁꯤꯡꯗ ꯋꯥ ꯉꯥꯡꯕ ꯑꯃꯗꯤ ꯁꯔꯨꯛ ꯌꯥꯕꯗ ꯑꯊꯤꯡꯕ ꯊꯝꯂꯦ꯫ ꯆꯩꯔꯥꯛ ꯑꯁꯤꯒꯤ ꯃꯥꯌꯣꯛꯇ ꯃꯍꯥꯛꯅ ꯃꯈꯥ ꯇꯥꯅ ꯄ꯭ꯔꯦꯁ ꯃꯦꯗꯤꯌꯥ ꯀꯟꯐꯔꯦꯟꯁ ꯄꯥꯡꯊꯣꯛꯄ ꯑꯃꯁꯨꯡ ꯃꯈꯜ ꯑꯃꯠꯇꯒꯤ ꯄ꯭ꯔꯣꯇꯦꯁ ꯆꯠꯊꯕ ꯌꯥꯔꯣꯏ꯫ ꯃꯁꯥꯗ ꯂꯩꯖꯔꯤꯕ ꯑꯁꯣꯏꯕꯁꯤꯡ ꯁꯦꯝꯗꯣꯛꯄꯒꯤ ꯃꯍꯨꯠꯇ ꯀꯔꯤꯒꯨꯝꯕ ꯄꯥꯔꯇꯤꯕꯨ ꯁꯤꯡꯅꯗꯨꯅ ꯃꯈꯥ ꯇꯥꯅ ꯄꯥꯔꯇꯤꯅ ꯄꯤꯔꯤꯕ ꯆꯩꯔꯥꯛ ꯑꯁꯤꯒꯤ ꯃꯥꯌꯣꯛꯇ ꯊꯕꯛ ꯇꯧꯔꯛꯂꯕꯗꯤ ꯈꯨꯟꯅꯥꯏ ꯑꯁꯤꯗ ꯂꯩꯔꯤꯕ ꯅꯨꯄꯤ ꯑꯣꯏꯕꯤꯁꯤꯡꯗ ꯌꯥꯋꯣꯜ ꯂꯨꯞ ꯑꯃꯅ ꯊꯝꯂꯝꯕ ꯁꯣꯐ ꯀꯣꯔꯅꯔ ꯑꯗꯨ ꯅꯥꯊꯩꯔꯝꯂꯒ ꯑꯀꯟꯕ ꯆꯩꯔꯥꯛ ꯄꯤꯒꯅꯤ ꯍꯥꯏꯅꯁꯨ ꯈꯪꯍꯜꯂꯛꯂꯤ꯫ ꯃꯈꯥ ꯇꯥꯔꯛꯄ ꯑꯇꯣꯞꯄ ꯄꯥꯎꯗ, RK ꯏꯆꯟꯊꯣꯏꯕꯤꯒꯤ ꯗꯨꯀꯥꯟꯗ ꯕꯣꯝ ꯂꯪꯁꯤꯟꯗꯨꯅ ꯑꯦꯇꯦꯛ ꯇꯧꯔꯝꯂꯦ꯫ ꯏꯆꯟꯊꯣꯏꯕꯤ ꯆꯍꯤ 1 ꯁꯣꯁꯤꯌꯦꯜ ꯃꯦꯗꯤꯌꯥ ꯁꯤꯖꯤꯟꯅꯕ ꯊꯤꯡꯂꯦ, ꯅꯣꯡꯗ꯭ꯔꯦꯟ ꯈꯣꯝꯕ꯫ ꯏꯝꯐꯥꯜ ꯄꯨꯂꯤꯁ ꯁ꯭ꯇꯦꯁꯟꯅ ꯀꯣꯟꯕ ꯁꯒꯣꯜꯕꯟ ꯑꯦꯁꯦꯝꯕ꯭ꯂꯤ ꯀꯟꯁꯇꯤꯇ꯭ꯌꯨꯑꯦꯟꯁꯤꯒꯤ ꯃꯅꯨꯡ ꯆꯟꯕ ꯇꯦꯔꯥ ꯑꯃꯨꯗꯣꯟ ꯑꯈꯥꯝ ꯂꯩꯀꯥꯏꯗ ꯂꯩꯕ RK ꯏꯆꯟꯊꯣꯏꯕꯤꯒꯤ ꯗꯨꯀꯥꯟꯗ ꯉꯁꯤ ꯅꯨꯃꯤꯗꯥꯡ ꯄꯨꯡ 8 ꯔꯣꯝ ꯇꯥꯔꯛꯄꯗ ꯁꯛꯈꯪꯗꯕ ꯃꯤꯑꯣꯏ ꯑꯅꯤꯅ ꯍꯦꯟ ꯒ꯭ꯔꯦꯅꯦꯗ ꯑꯃ ꯂꯪꯁꯤꯟꯗꯨꯅ ꯑꯦꯇꯦꯛ ꯇꯧꯔꯝꯂꯦ꯫ ꯊꯧꯗꯣꯛ ꯊꯣꯛꯐꯝꯗꯒꯤ ꯐꯪꯕ ꯄꯥꯎꯅ ꯍꯥꯏ, ꯃꯁꯛ ꯈꯪꯗꯕ ꯃꯤꯑꯣꯏ ꯑꯃꯅ ꯗꯨꯀꯥꯟ ꯑꯗꯨꯒꯤ ꯊꯣꯡꯖꯤꯜ ꯃꯌꯥꯗ ꯂꯦꯞꯂꯒ ꯄꯤꯟ ꯁꯠꯂꯕ ꯍꯦꯟ ꯒ꯭ꯔꯦꯅꯦꯗ ꯑꯗꯨ ꯗꯨꯀꯥꯟ ꯃꯅꯨꯡꯗ ꯂꯪꯁꯤꯜꯂꯛꯈꯤ꯫ ꯑꯗꯨꯕꯨ ꯍꯦꯟ ꯒ꯭ꯔꯦꯅꯦꯗ ꯑꯗꯨ ꯄꯣꯈꯥꯏꯈꯤꯗꯦ꯫ ꯁꯛꯈꯪꯗꯕ ꯃꯤꯑꯣꯏ ꯑꯗꯨ ꯌꯨꯝꯗꯨꯗꯒꯤ ꯈꯣꯡꯅ ꯆꯦꯟꯈ꯭ꯔꯒ ꯃꯐꯝꯗꯨꯗꯒꯤ ꯈꯖꯤꯛꯇꯪ ꯆꯠꯂꯒ ꯃꯥꯡꯖꯧꯅꯅ ꯈꯥꯝꯗꯨꯅ ꯂꯩꯕ ꯁ꯭ꯀꯨꯇꯔ ꯑꯃꯗ ꯇꯣꯡꯂꯒ ꯅꯥꯎꯔꯦꯝꯊꯣꯡ ꯔꯣꯝꯗ ꯅꯥꯟꯊꯣꯛꯈ꯭ꯔꯦ꯫ ꯇꯥꯟꯖꯥ ꯑꯗꯨꯗ RK ꯏꯆꯟꯊꯣꯏꯕꯤꯗꯤ ꯃꯌꯨꯝꯗ ꯆꯪꯈꯤꯕꯗꯒꯤ ꯗꯨꯀꯥꯟ ꯑꯗꯨꯗ ꯂꯩꯍꯧꯈꯤꯗꯦ꯫ ꯄꯨꯂꯤꯁꯇꯒꯤ ꯐꯪꯕ ꯄꯥꯎꯅ ꯍꯥꯏ, ꯍꯦꯟ ꯒ꯭ꯔꯦꯅꯦꯗ ꯂꯪꯁꯤꯟꯗꯨꯅ ꯑꯦꯇꯦꯛ ꯇꯧꯔꯦ ꯍꯥꯏꯕ ꯄꯥꯎ ꯐꯪꯕꯗꯒꯤ ꯊꯨꯅ ꯌꯥꯡꯅ ꯃꯐꯝ ꯑꯗꯨꯗ ꯆꯪꯁꯤꯜꯂꯛꯈꯤ꯫ ꯑꯗꯨꯕꯨ ꯁꯛꯈꯪꯗꯕ ꯅꯍꯥ ꯑꯅꯤ ꯑꯗꯨꯗꯤ ꯃꯥꯡꯖꯧꯅꯅ ꯃꯐꯝꯗꯨ ꯊꯥꯗꯣꯛꯂꯒ ꯆꯠꯈꯤꯕ ꯃꯔꯝꯅ ꯐꯥꯕ ꯉꯝꯍꯧꯈꯤꯗꯦ꯫ ꯗꯨꯀꯥꯟ ꯑꯗꯨꯒꯤ ꯃꯅꯨꯡꯗ ꯇꯥꯗꯨꯅ ꯂꯩꯔꯝꯕ ꯍꯦꯟ ꯒ꯭ꯔꯦꯅꯦꯗ ꯑꯗꯨ ꯄꯨꯂꯤꯁꯀꯤ ꯕꯣꯝ ꯑꯦꯛꯁꯄꯔꯠ ꯀꯥꯡꯕꯨꯅ ꯂꯧꯈꯠꯈ꯭ꯔꯦ꯫ ꯍꯦꯟ ꯒ꯭ꯔꯦꯅꯦꯗ ꯑꯗꯨ ꯍꯥꯡꯗꯣꯛꯇꯨꯅ ꯌꯦꯡꯕꯗ ꯗꯤꯇꯣꯅꯦꯇꯔꯗꯤ ꯌꯥꯎꯔꯝꯗ꯭ꯔꯦ꯫ ꯄꯨꯂꯤꯁꯅ ꯄꯨꯂꯤꯁꯀꯤ ꯃꯥꯏꯀꯩꯗꯒꯤ ꯀꯌꯥꯃꯔꯨꯝꯗ ꯆꯥꯏꯊꯣꯛꯇꯨꯅ ꯆꯦꯟꯅꯕ ꯃꯤꯑꯣꯏꯁꯤꯡ ꯐꯥꯅꯅꯕ ꯊꯤꯕ ꯍꯨꯝꯕꯒꯤ ꯊꯕꯛ ꯆꯠꯊꯈꯤ ꯍꯥꯏꯔꯤ꯫ ꯃꯈꯥ ꯇꯥꯔꯛꯄ ꯄꯥꯎꯗ ꯃꯀꯣꯛꯇ ꯊꯥꯡꯅ ꯌꯥꯜꯂꯝꯂꯦ꯫ ꯃꯣꯏꯔꯥꯡ ꯈꯨꯅꯧ ꯃꯈꯥ ꯂꯩꯀꯥꯏ ꯀꯝꯃꯨꯅꯤꯇꯤ ꯍꯣꯜꯗ ꯍꯥꯡꯕ ꯔꯤꯂꯤꯐ ꯀꯦꯝꯞꯇ ꯂꯩꯕ ꯐꯒꯥꯛꯆꯥꯎ ꯏꯈꯥꯏ ꯃꯃꯥꯡ ꯂꯩꯀꯥꯏꯗꯒꯤ ꯇꯥꯂꯦꯝꯕꯝ ꯄ꯭ꯔꯇꯥꯞ, ꯆꯍꯤ 50, ꯃꯀꯣꯛꯇ ꯊꯥꯡꯅ ꯌꯥꯟꯕꯗꯒꯤ ꯁꯣꯛꯇꯨꯅ ꯂꯥꯏꯀꯠꯅꯈ꯭ꯔꯦ ꯍꯥꯏꯔꯤ꯫ ꯃꯍꯥꯛꯄꯨ ꯊꯥꯡꯅ ꯌꯥꯜꯂꯤꯕ ꯃꯤꯑꯣꯏ ꯑꯗꯨ ꯃꯣꯏꯔꯥꯡ ꯈꯨꯅꯧ ꯃꯈꯥ ꯂꯩꯀꯥꯏꯗꯒꯤ ꯃꯣꯏꯔꯥꯡꯊꯦꯝ ꯏꯕꯣꯝꯆꯥ, ꯆꯍꯤ 51, ꯑꯄꯣꯛꯄ ꯏꯕꯣꯍꯜ ꯀꯧꯏ ꯍꯥꯏꯔꯤ꯫ ꯊꯧꯗꯣꯛ ꯑꯁꯤ ꯉꯁꯤ ꯑꯌꯨꯛ ꯄꯨꯡ 10:30ꯔꯣꯝ ꯇꯥꯕꯗ ꯊꯣꯛꯈꯤꯕꯅꯤ꯫ ꯃꯈꯣꯏ ꯑꯅꯤ ꯄꯨꯟꯅ ꯊꯕꯛ ꯁꯨꯕ ꯆꯠꯂꯨꯔꯒ ꯍꯤꯗꯥꯛ ꯊꯛꯈꯤ꯫ ꯇꯨꯡꯗ ꯃꯈꯣꯏ ꯑꯅꯤ ꯅꯤꯡꯉꯥꯏ ꯁꯪꯗꯥꯅꯔꯛꯄꯗꯒꯤ ꯊꯥꯡꯅ ꯌꯥꯟꯕꯒꯤ ꯊꯧꯗꯣꯛ ꯑꯗꯨ ꯊꯣꯛꯈꯤꯕꯅꯤ ꯍꯥꯏꯅ ꯄꯥꯎ ꯑꯁꯤꯅ ꯃꯈꯥ ꯇꯥꯔꯤ꯫ ꯃꯈꯥ ꯇꯥꯔꯛꯄ ꯑꯇꯣꯞꯄ ꯄꯥꯎꯗ, ꯁꯛꯈꯪꯗꯕꯁꯤꯡꯅ ꯗꯥꯛꯇꯔꯒꯤ ꯌꯨꯝꯗ ꯕꯣꯝ ꯂꯪꯁꯤꯜꯂꯝꯂꯦ, ꯀꯧꯇ꯭ꯔꯨꯛꯇ ꯗ꯭ꯔꯣꯟ ꯕꯣꯝꯕꯤꯡ ꯇꯧꯈꯤꯕꯒꯤ ꯆꯞ ꯆꯥꯕ ꯈꯨꯗꯝ ꯐꯪꯂꯦ꯫ ꯉꯁꯤ ꯑꯌꯨꯛ ꯄꯨꯡ 7:30ꯔꯣꯝ ꯇꯥꯕꯗ ꯁꯤꯡꯖꯃꯩ ꯄꯨꯂꯤꯁ ꯁ꯭ꯇꯦꯁꯟꯒꯤ ꯃꯅꯨꯡ ꯆꯟꯕ ꯂꯤꯂꯣꯡ ꯆꯥꯖꯤꯡ ꯃꯩꯇꯩ ꯂꯝꯈꯥꯏꯗ ꯂꯩꯕ ꯂꯩꯁꯥꯡꯊꯦꯝ ꯁꯨꯅꯤꯜ ꯀꯨꯃꯥꯔ ꯀꯧꯕ ꯔꯤꯝꯁꯀꯤ ꯃꯦꯗꯤꯁꯤꯟꯒꯤ ꯗꯣꯛꯇꯔ ꯑꯣꯏꯕ ꯃꯤꯑꯣꯏ ꯑꯃꯒꯤ ꯌꯨꯝꯗ ꯁꯛꯈꯪꯗꯕꯁꯤꯡꯅ ꯍꯦꯟ ꯒ꯭ꯔꯦꯅꯦꯗ ꯑꯃ ꯂꯪꯁꯤꯜꯂꯝꯂꯦ꯫ ꯕꯣꯝ ꯑꯗꯨ ꯄꯣꯈꯥꯏꯍꯧꯗꯕꯅ ꯑꯁꯣꯏ ꯑꯉꯥꯝꯗꯤ ꯑꯃꯠꯇ ꯊꯣꯛꯈꯤꯗ꯭ꯔꯦ꯫ ꯕꯣꯝ ꯂꯪꯁꯤꯜꯂꯝꯂꯦ ꯍꯥꯏꯕꯒꯤ ꯄꯥꯎ ꯐꯪꯕꯗꯒꯤ ꯁꯤꯡꯖꯃꯩ ꯄꯨꯂꯤꯁꯀꯤ ꯀꯥꯡꯕꯨ ꯑꯃ ꯂꯥꯛꯇꯨꯅ ꯌꯦꯡꯁꯤꯜꯂꯕ ꯃꯇꯨꯡ ꯕꯣꯝ ꯑꯗꯨ ꯑꯁꯣꯏ ꯑꯉꯥꯝ ꯌꯥꯎꯗꯅ ꯑꯦꯛꯁꯄꯔꯠ ꯇꯤꯝ ꯑꯃ ꯇꯧꯔꯒ ꯂꯧꯊꯣꯛꯈ꯭ꯔꯦ꯫ ꯕꯣꯝ ꯑꯗꯨ ꯀꯅꯥꯅ ꯀꯔꯤꯒꯤꯗꯃꯛ ꯂꯪꯁꯤꯜꯂꯝꯂꯤꯕꯅꯣ ꯍꯥꯏꯕ ꯍꯧꯖꯤꯛ ꯐꯥꯎꯕꯒꯤ ꯑꯣꯏꯅ ꯆꯞ ꯆꯥꯅ ꯈꯪꯕ ꯉꯝꯈꯤꯗ꯭ꯔꯤ꯫ ꯍꯧꯖꯤꯛ ꯍꯤꯔꯝꯁꯤꯒꯤ ꯃꯇꯥꯡꯗ ꯄꯨꯂꯤꯁꯅ ꯀꯦꯁ ꯑꯃ ꯂꯧꯈꯠꯄꯒ ꯂꯣꯏꯅꯅ ꯊꯤꯖꯤꯟ ꯍꯨꯝꯖꯤꯟꯕꯒꯤ ꯊꯕꯛ ꯆꯠꯊꯈ꯭ꯔꯦ ꯍꯥꯏꯔꯤ꯫ ꯑꯃꯔꯣꯝꯗ, ꯍꯧꯈꯤꯕ ꯁꯦꯞꯇꯦꯝꯕꯔ 1ꯗ ꯀꯨꯀꯤ ꯈꯨꯠꯂꯥꯏ ꯄꯥꯏꯕꯁꯤꯡꯅ ꯀꯧꯇ꯭ꯔꯨꯛꯇ ꯆꯠꯊꯈꯤꯕ ꯗ꯭ꯔꯣꯟ ꯕꯣꯝꯕꯤꯡ ꯑꯦꯇꯦꯛ ꯑꯗꯨꯗ ꯁꯤꯖꯤꯟꯅꯈꯤꯕ ꯍꯦꯡꯒꯤꯡ ꯃꯦꯀꯥꯅꯤꯖꯝ ꯌꯥꯎꯕ ꯃꯣꯔꯇꯥꯔ ꯕꯣꯝ ꯑꯃ ꯉꯁꯤ ꯀꯧꯇ꯭ꯔꯨꯛ ꯃꯅꯤꯡ ꯂꯩꯀꯥꯏꯗꯒꯤ ꯄꯨꯂꯤꯁꯅ ꯐꯪꯕ ꯉꯝꯈ꯭ꯔꯦ꯫ ꯉꯁꯤ ꯊꯧꯗꯣꯛ ꯊꯣꯛꯐꯝꯗꯒꯤ ꯐꯪꯕ ꯄꯥꯎꯅ ꯍꯥꯏ, ꯉꯁꯤ ꯑꯌꯨꯛ ꯄꯨꯡ 9 ꯔꯣꯝ ꯇꯥꯕꯗ ꯀꯧꯇ꯭ꯔꯨꯛ ꯃꯌꯥꯏ ꯂꯩꯀꯥꯏꯗ ꯂꯩꯕ ꯂꯩꯁꯥꯡꯊꯦꯝ ꯈꯦꯂꯦꯟꯗ꯭ꯔꯣ ꯀꯧꯕ ꯃꯤꯑꯣꯏ ꯑꯃꯅ ꯃꯍꯥꯛꯀꯤ ꯀꯧꯇ꯭ꯔꯨꯛ ꯃꯌꯥꯏ ꯂꯩꯀꯥꯏ ꯀꯗꯥꯡꯕꯟ ꯆꯠꯄꯒꯤ ꯂꯝꯕꯤ ꯅꯥꯀꯜꯗ ꯂꯩꯕ ꯃꯍꯥꯛꯀꯤ ꯂꯧꯕꯨꯛꯇ ꯃꯍꯩ ꯃꯔꯣꯡꯒꯤ ꯐꯤꯕꯝ ꯌꯦꯡꯁꯤꯟꯕ ꯆꯠꯂꯨꯕꯗ ꯃꯣꯔꯇꯥꯔ ꯁꯦꯜ ꯑꯗꯨ ꯂꯩꯕꯥꯛꯇ ꯌꯨꯡꯁꯤꯜꯂꯒ ꯂꯩꯔꯝꯕ ꯊꯦꯡꯅꯈꯤꯕꯅꯤ꯫ ꯄꯣꯠꯁꯛ ꯑꯗꯨ ꯕꯣꯝ ꯑꯣꯏꯔꯝꯕ ꯌꯥꯏ ꯍꯥꯏꯅ ꯆꯤꯡꯅꯕꯗꯒꯤ ꯂꯝꯁꯥꯡ ꯄꯨꯂꯤꯁꯇ ꯄꯥꯎ ꯄꯤꯈꯤ꯫ ꯄꯥꯎ ꯑꯗꯨ ꯍꯦꯛ ꯐꯪꯕꯒ ꯂꯝꯁꯥꯡ ꯄꯨꯂꯤꯁꯀꯤ ꯇꯤꯝ ꯑꯃ ꯂꯥꯛꯇꯨꯅ ꯌꯦꯡꯁꯤꯜꯂꯕ ꯃꯇꯨꯡ ꯄꯨꯂꯤꯁꯀꯤ bomb detection and disposal expert team ꯑꯃ ꯀꯧꯗꯨꯅ ꯄꯣꯠꯁꯛ ꯑꯗꯨ ꯂꯩꯕꯥꯛ ꯇꯧꯊꯣꯛꯂꯒ ꯌꯦꯡꯂꯨꯕꯗ ꯄꯣꯈꯥꯏꯈ꯭ꯔꯕ ꯃꯣꯔꯇꯥꯔ ꯕꯣꯝ ꯁꯦꯜꯒꯤ ꯇꯦꯜ ꯀ꯭ꯂꯤꯞ ꯑꯣꯏꯔꯝꯈꯤꯕꯒ ꯂꯣꯏꯅꯅ ꯕꯣꯝ ꯑꯗꯨ ꯀꯨꯀꯤ ꯃꯤꯂꯤꯇꯦꯟꯠꯁꯤꯡꯅ ꯗ꯭ꯔꯣꯟ ꯕꯣꯝꯕꯤꯡ ꯆꯠꯊꯈꯤꯕ ꯑꯗꯨꯗ ꯁꯤꯖꯤꯟꯅꯈꯤꯕ ꯕꯣꯝꯅꯤ ꯍꯥꯏꯕ ꯈꯪꯕ ꯉꯝꯈꯤꯕꯅꯤ ꯍꯥꯏꯔꯤ꯫ ꯃꯈꯥ ꯇꯥꯔꯛꯄ ꯄꯥꯎꯗ, ꯔꯣꯃꯥꯔꯤꯑꯣꯕꯨ ꯆꯩꯔꯥꯛ ꯄꯤꯕꯒꯤ ꯊꯧꯗꯣꯛꯇ ꯂꯨꯞꯀꯤ ꯊꯧ ꯄꯨꯕ ꯑꯅꯤꯒꯤ ꯃꯤꯡ ꯍꯥꯞꯆꯤꯟꯕꯁꯤ ꯑꯔꯥꯟꯕ ꯄ꯭ꯔꯣꯄꯦꯒꯟꯗꯥꯅꯤ꯫ ꯍꯧꯈꯤꯕ ꯑꯣꯛꯇꯣꯕꯔ 6, 2024 ꯅꯨꯃꯤꯠ ꯑꯁꯤꯗ ꯃꯁꯥꯒꯤ ꯂꯝꯆꯠ ꯌꯥꯎꯗꯕ ꯈꯨꯟꯅꯥꯏꯒꯤ ꯃꯥꯌꯣꯛꯇ ꯂꯩꯕ ꯈꯣꯟꯅꯥꯏꯖꯝ ꯔꯣꯃꯥꯔꯤꯑꯣ ꯆꯩꯔꯥꯛ ꯄꯤꯕꯗ ꯄꯥꯔꯇꯤ ꯑꯃꯅ ꯊꯑꯣꯏꯅ ꯑꯇꯝꯅꯅ ꯂꯥꯟꯅ ꯁꯦꯝꯖꯤꯟꯗꯨꯅ ꯄꯥꯝꯕꯩꯅ ꯂꯨꯆꯤꯡꯕ UNLFꯀꯤ CCMS ꯄꯟꯈꯩ ꯑꯦꯂꯥꯏꯁ ꯔꯤꯆꯥꯔꯗ ꯑꯃꯁꯨꯡ ꯆꯤꯐ ꯔꯦꯚꯤꯅ꯭ꯌꯨ ꯑꯣꯐꯤꯁꯥꯔ KH ꯂꯥꯡꯖꯤꯡꯕꯒꯤ ꯃꯤꯡ ꯅꯝꯐꯨꯗ ꯍꯥꯞꯆꯤꯜꯂꯒ ꯄꯥꯔꯇꯤꯒꯤ ꯃꯤꯡꯆꯠ ꯁꯣꯛꯍꯟꯅꯕ ꯍꯣꯠꯅꯔꯛꯈꯤꯕꯒꯤ ꯊꯧꯑꯣꯡ ꯑꯗꯨ ꯂꯥꯂꯣꯡꯂꯨꯞ ꯑꯗꯨꯒꯤ ꯈ꯭ꯋꯥꯏꯗꯒꯤ ꯑꯍꯣꯡꯕ ꯑꯃꯗꯤ ꯑꯔꯥꯟꯕ ꯄ꯭ꯔꯣꯄꯦꯒꯟꯗꯥꯅꯤ꯫ ꯔꯣꯃꯥꯔꯤꯑꯣꯒꯤ ꯊꯧꯗꯣꯛ ꯑꯁꯤꯒ ꯄꯥꯔꯇꯤꯒꯤ ꯊꯧ ꯄꯨꯕ ꯑꯅꯤ ꯑꯁꯤꯒ ꯀꯔꯤꯒꯨꯝꯕ ꯍꯤꯔꯝ ꯑꯃꯠꯇꯗ ꯃꯔꯤ ꯂꯩꯅꯗꯦ ꯍꯥꯏꯅ ꯄꯥꯝꯕꯩꯅ ꯂꯨꯆꯤꯡꯕ UNLFꯀꯤ ꯃꯦꯗꯤꯌꯥ ꯀꯣꯑꯣꯔꯗꯤꯅꯦꯇꯔ ꯆꯔꯥꯏꯔꯣꯡꯕ ꯊꯣꯛꯆꯣꯝꯅ ꯈꯨꯌꯦꯛ ꯄꯤꯗꯨꯅ ꯊꯥꯗꯣꯔꯛꯄ ꯆꯦꯔꯣꯜ ꯑꯃꯅ ꯍꯥꯏꯔꯤ, ꯔꯣꯃꯥꯔꯤꯑꯣꯕꯨ ꯆꯩꯔꯥꯛ ꯄꯤꯕ ꯑꯁꯤꯗꯤ ꯑꯐꯕ ꯈꯣꯡꯊꯥꯡꯅꯤ꯫ ꯑꯁꯤꯒꯨꯝꯕ ꯑꯦꯟꯇꯤ ꯁꯣꯁꯤꯌꯦꯜ ꯏꯂꯤꯃꯦꯟꯠꯁꯤꯡ ꯑꯁꯤꯗꯤ ꯄꯥꯔꯇꯤꯅ ꯑꯉꯟꯕ ꯃꯇꯝꯗꯒꯤ ꯑꯥꯔꯝ ꯄ꯭ꯔꯣꯄꯦꯒꯟꯗꯥꯒꯤ ꯁꯔꯨꯛ ꯑꯃ ꯑꯣꯏꯅ ꯆꯠꯊꯗꯨꯅ ꯂꯥꯛꯈꯤꯕ ꯄꯔꯤꯡꯅꯤ꯫ ꯉꯁꯤꯁꯨ ꯄꯥꯔꯇꯤꯅ ꯂꯦꯞꯇꯅ ꯆꯪꯁꯤꯜꯂꯤ꯫ ꯃꯔꯨꯑꯣꯏꯕ ꯊꯧꯗꯣꯛ ꯑꯃꯇꯪ ꯄꯜꯂꯕꯗ, ꯕꯦꯕꯤ ꯂꯨꯡꯂꯤꯂꯥ ꯏꯂꯤꯖꯥꯕꯦꯠꯄꯨ ꯔꯦꯞ ꯇꯧꯗꯨꯅ ꯍꯥꯠꯈꯤꯕ KCP Nando March 2, 2021ꯗ ꯄꯥꯔꯇꯤꯅ ꯎꯈ꯭ꯔꯨꯜ ꯗꯤꯁꯇ꯭ꯔꯤꯛꯀꯤ ꯃꯐꯝ ꯑꯃꯗ ꯑꯈꯟꯅꯕ ꯂꯥꯟꯃꯤꯒꯤ ꯑꯣꯄꯔꯦꯁꯟ ꯑꯃ ꯆꯠꯊꯗꯨꯅ ꯐꯥꯔꯕ ꯃꯇꯨꯡꯗ, ꯃꯍꯥꯛꯄꯨ ꯃꯄꯨꯡ ꯐꯥꯅ ꯋꯥꯌꯦꯜ ꯆꯠꯊꯗꯨꯅ ꯃꯍꯥꯛꯀꯤ ꯃꯔꯥꯜꯒꯤ ꯃꯇꯨꯡ ꯏꯟꯅ ꯁꯤꯕꯒꯤ ꯆꯩꯔꯥꯛ ꯄꯤꯈꯤꯕꯗꯨ ꯂꯩꯕꯥꯛ ꯃꯤꯌꯥꯝꯅ ꯉꯁꯤꯁꯨ ꯀꯥꯎꯅꯗ꯭ꯔꯤ꯫ ꯔꯣꯃꯥꯔꯤꯌꯣꯒꯤ ꯊꯧꯗꯣꯛ ꯑꯁꯤꯗ ꯄꯥꯔꯇꯤꯒꯤ ꯊꯧ ꯄꯨꯕ ꯑꯅꯤꯒꯤ ꯃꯤꯡ ꯂꯥꯟꯅ ꯌꯥꯎꯍꯜꯂꯛꯂꯤꯕ ꯑꯁꯤꯗꯤ ꯄꯥꯔꯇꯤꯕꯨ ꯃꯤꯌꯥꯝꯅ ꯂꯥꯟꯅ ꯎꯍꯟꯅꯕ ꯑꯃꯗꯤ ꯆꯠꯂꯤꯕ ꯆꯍꯤ ꯑꯁꯤꯗ ꯈꯨꯃꯟ ꯂꯝꯄꯥꯛꯇ ꯁꯤꯟꯈꯤꯕ ꯑꯥꯒꯁ 13ꯒꯤ ꯊꯧꯔꯝ ꯄꯦꯇ꯭ꯔꯤꯌꯣꯠꯁ ꯗꯦꯗ ꯂꯨꯞ ꯑꯁꯤꯅ ꯊꯧꯔꯝ ꯑꯗꯨ ꯁꯤꯟꯕꯗ ꯆꯦꯛꯁꯤꯟꯕ ꯋꯥꯠꯍꯧꯕꯗꯒꯤ ꯁꯣꯏꯈꯤꯕ ꯑꯃꯗꯤ ꯁꯣꯏꯈꯤꯕ ꯑꯗꯨꯗ ꯃꯅꯤꯄꯨꯔꯒꯤ ꯃꯤꯌꯥꯝꯅ ꯆꯩꯔꯛꯈꯤꯕ ꯑꯃꯗꯤ ꯃꯗꯨ ꯀꯅꯥꯅ ꯑꯣꯔꯒꯅꯥꯏꯖ ꯇꯧꯕꯅꯣ ꯍꯥꯏꯕ ꯃꯤꯌꯥꯝꯅ ꯈꯪꯗꯣꯛꯅꯈꯤꯕ ꯑꯗꯨꯗꯒꯤ ꯏꯀꯥꯏꯕ ꯅꯪꯈꯤꯕ ꯑꯗꯨꯒꯤ ꯂꯃꯟ ꯈꯨꯝꯅꯕ ꯆꯪꯁꯤꯟꯕ ꯑꯔꯥꯟꯕ ꯄ꯭ꯔꯣꯄꯦꯒꯟꯗꯥꯅꯤ꯫ ꯊꯧꯗꯣꯛ ꯑꯗꯨꯗ ꯄꯥꯔꯇꯤꯒꯤ ꯃꯥꯏꯀꯩꯗꯒꯤ ꯑꯣꯔꯒꯅꯥꯏꯖꯔꯁꯤꯡ ꯑꯗꯨꯗ ꯄꯥꯔꯇꯤꯅ ꯅꯝꯐꯨꯗ ꯅꯠꯇ꯭ꯔꯒ ꯋꯥꯐꯝ ꯑꯗꯨ ꯍꯥꯏꯒꯗꯕꯅꯤ ꯍꯥꯏꯅ ꯍꯥꯏꯍꯟꯈꯤꯕ ꯑꯃꯠꯇ ꯂꯩꯈꯤꯗꯦ꯫ ꯃꯤꯌꯥꯝꯅ ꯃꯅꯤꯡ ꯇꯝꯅ ꯃꯈꯣꯏꯒꯤ ꯑꯄꯥꯝꯕꯒꯤ ꯃꯇꯨꯡ ꯏꯟꯅ ꯃꯈꯣꯏꯅ ꯃꯦꯗꯤꯌꯥꯗ ꯍꯥꯏꯖꯈꯤꯕ ꯈꯛꯇꯅꯤ꯫ ꯃꯗꯨꯒꯤ ꯑꯣꯟꯅ ꯇꯩꯅꯕꯗ ꯍꯟꯗꯛꯀꯤ ꯔꯣꯃꯥꯔꯤꯌꯣꯒꯤ ꯊꯧꯗꯣꯛ ꯑꯁꯤꯗꯤ ꯃꯦꯗꯤꯌꯥꯅꯆꯤꯡꯕ ꯀꯅꯥ ꯑꯃꯠꯇꯅ ꯌꯥꯎꯍꯟꯗꯅ ꯃꯈꯣꯏꯅ ꯃꯈꯣꯏꯒꯤ ꯀꯁꯇꯗꯤꯗ ꯍꯥꯏꯍꯟꯅꯤꯡꯕꯁꯤꯡꯗꯨ ꯎꯄꯥꯏ ꯑꯃ ꯁꯤꯖꯤꯟꯅꯗꯨꯅ ꯍꯥꯏꯍꯟꯕꯅꯤ꯫ ꯃꯇꯦꯛ ꯃꯇꯦꯛ ꯁꯝꯗꯨꯅ ꯁꯦꯝꯂꯤꯕ ꯚꯤꯗꯤꯑꯣ ꯑꯗꯨꯃꯛꯅ ꯇꯥꯛꯆꯔꯕꯅꯤ꯫ ꯂꯩꯕꯥꯛ ꯑꯁꯤꯒꯤ ꯂꯨꯔꯕ ꯇꯥꯡꯀꯛ ꯑꯁꯤꯗ ꯑꯁꯤꯒꯨꯝꯕ ꯌꯥꯝꯅ ꯂꯣ ꯁ꯭ꯇꯦꯟꯗꯔꯗ ꯑꯣꯏꯕ ꯄ꯭ꯔꯣꯄꯦꯒꯟꯗꯥ ꯑꯁꯤꯒꯤ ꯄꯥꯎꯈꯨꯝ ꯄꯥꯔꯇꯤꯅ ꯄꯤꯕꯁꯤ ꯇꯁꯦꯡꯅꯃꯛꯇꯤ ꯄꯤꯖꯅꯤꯡꯗꯕꯅꯤ꯫ ꯑꯗꯨꯕꯨ ꯃꯤꯌꯥꯝꯅ ꯄꯥꯔꯇꯤꯅ ꯑꯁꯤꯒꯨꯝꯕ ꯊꯕꯛ ꯇꯧꯔꯝꯂꯣꯏ ꯍꯥꯏꯅ ꯆꯞ ꯆꯥꯅ ꯊꯥꯖꯕ ꯑꯗꯨꯅ ꯄꯥꯔꯇꯤꯒꯤ ꯏꯃꯦꯖꯇ ꯃꯆꯦꯠ ꯑꯃ ꯐꯥꯎꯕ ꯁꯣꯛꯍꯟꯅꯤꯡꯗꯗꯨꯅ ꯁꯣꯁꯤꯌꯦꯜ ꯃꯦꯗꯤꯌꯥ ꯑꯃꯁꯨꯡ ꯇꯦꯂꯤꯐꯣꯟꯒꯤ ꯈꯨꯠꯊꯥꯡꯗ ꯗꯤꯃꯥꯟ ꯇꯧꯔꯤꯕ ꯑꯗꯨꯒꯤꯗꯃꯛ ꯇꯉꯥꯏ ꯐꯗꯅ ꯃꯤꯌꯥꯝꯗ ꯄ꯭ꯔꯦꯁ ꯁ꯭ꯇꯦꯠꯃꯦꯟ ꯑꯁꯤ ꯊꯣꯛꯄꯅꯤ ꯍꯥꯏꯔꯤ꯫ ꯃꯈꯥ ꯇꯥꯔꯛꯄ ꯑꯇꯣꯞꯄ ꯄꯥꯎꯗ ꯀꯨꯀꯤ ꯈꯨꯜꯂꯣꯝꯗ ꯆꯪꯈꯤꯕ ꯍꯥꯏꯕ ꯋꯥꯈꯜ ꯆꯣꯏꯔꯕ ꯃꯤꯑꯣꯏ ꯑꯃ ꯊꯤꯕ ꯈꯪꯗꯅ ꯂꯩꯔꯤ꯫ ꯊꯥ ꯑꯁꯤꯒꯤ 8ꯗ ꯄꯨꯈꯥꯎ ꯇꯦꯔꯥꯄꯨꯔ ꯃꯃꯥꯡ ꯂꯩꯀꯥꯏꯗ ꯂꯩꯕ ꯀꯨꯀꯤ ꯈꯨꯜꯂꯦꯝꯗ ꯆꯪꯈꯤꯕꯅꯤ ꯍꯥꯏꯕ ꯋꯥꯈꯜ ꯆꯣꯏꯔꯕ ꯃꯤꯑꯣꯏ ꯑꯃ ꯉꯁꯤ ꯐꯥꯎꯕ ꯊꯤꯕ ꯈꯪꯗꯅ ꯂꯩꯔꯤ꯫ ꯊꯤꯕ ꯈꯪꯗꯅ ꯂꯩꯔꯤꯕ ꯃꯤꯑꯣꯏ ꯑꯗꯨꯗꯤ ꯏꯝꯐꯥꯜ ꯏꯁ ꯗꯤꯁꯇ꯭ꯔꯤꯛꯀꯤ ꯃꯅꯨꯡ ꯆꯟꯕ ꯎꯌꯨꯝꯄꯣꯛ ꯑꯋꯥꯡ ꯂꯩꯀꯥꯏꯗꯒꯤ ꯌꯨꯝꯈꯥꯏꯕꯝ ꯁꯥꯟꯇꯤ, ꯆꯍꯤ 64, ꯑꯄꯣꯛꯄ ꯂꯩꯈꯤꯗ꯭ꯔꯕ ꯌꯨꯝꯈꯥꯏꯕꯝ ꯑꯈꯥꯝꯕ ꯀꯧꯏ ꯍꯥꯏꯔꯤ꯫ ꯃꯐꯝ ꯈꯪꯗꯅ ꯂꯩꯔꯤꯕ ꯌꯨꯝꯈꯥꯏꯕꯝ ꯁꯥꯟꯇꯤꯒꯤ ꯂꯪꯂꯥ ꯂꯪꯖꯤꯟ ꯑꯊꯨꯕꯗ ꯄꯨꯊꯣꯛꯄꯤꯗꯨꯅ ꯏꯃꯨꯡ ꯃꯅꯨꯡꯗ ꯇꯦꯛꯇ ꯀꯥꯏꯗꯅ ꯁꯤꯟꯅꯕꯤꯌꯨ ꯍꯥꯏꯅꯁꯨ ꯃꯥꯏꯀꯩ ꯑꯗꯣꯝꯒꯤ ꯃꯤꯌꯥꯝꯅ ꯂꯩꯕꯥꯛꯀꯤ ꯄꯨꯛꯅꯤꯡ ꯆꯤꯡꯁꯤꯜꯂꯛꯂꯤ꯫ ꯍꯤꯔꯝ ꯑꯁꯤꯒꯤ ꯃꯇꯥꯡꯗ ꯉꯁꯤ ꯎꯌꯨꯝꯄꯣꯛ ꯃꯜꯇꯤꯄꯔꯄꯁ ꯀꯝꯃꯨꯅꯤꯇꯤ ꯍꯣꯜꯗ ꯆꯠꯊꯈꯤꯕ ꯋꯥꯀꯠ ꯃꯤꯐꯝ ꯑꯃꯗ ꯁꯔꯨꯛ ꯌꯥꯔꯗꯨꯅ ꯍꯩꯀ꯭ꯔꯨꯖꯝ ꯏꯕꯣꯍꯜ ꯀꯧꯕ ꯈꯨꯟꯖꯥ ꯑꯃꯅ ꯍꯥꯏ, ꯌꯨꯝꯈꯥꯏꯕꯝ ꯁꯥꯟꯇꯤ ꯍꯥꯏꯔꯤꯕ ꯃꯤꯑꯣꯏ ꯑꯁꯤ ꯋꯥꯈꯜ ꯆꯣꯏꯔꯕ ꯃꯤꯁꯛꯅꯤ꯫ ꯃꯤꯑꯣꯏ ꯑꯁꯤ ꯍꯧꯈꯤꯕ ꯑꯣꯛꯇꯣꯕꯔ 8ꯒꯤ ꯑꯌꯨꯛ ꯄꯨꯡ 11 ꯇꯥꯕꯗ ꯄꯨꯈꯥꯎ ꯗꯣꯂꯥꯏꯊꯥꯕꯤꯔꯣꯝꯗ ꯂꯥꯛꯄꯗꯒꯤ ꯁꯦꯀ꯭ꯌꯨꯔꯤꯇꯤ ꯐꯣꯔꯁꯁꯤꯡꯅ ꯃꯌꯨꯝꯗ ꯍꯜꯍꯟꯈꯤꯕꯅꯤ꯫ ꯃꯁꯤꯒꯤ ꯃꯇꯨꯡ ꯄꯨꯈꯥꯎ ꯇꯦꯔꯥꯄꯨꯔ ꯃꯃꯥꯡꯗ ꯂꯩꯕ ꯆꯦꯛꯀꯣꯟ ꯑꯃꯒꯤ ꯃꯅꯥꯛꯇ ꯆꯪꯈꯤ ꯍꯥꯏꯕ ꯃꯤꯌꯥꯝꯅ ꯎꯅꯍꯧꯈꯤ꯫ ꯃꯗꯨꯒꯤ ꯃꯇꯨꯡꯗ ꯁꯥꯗꯪ ꯚꯦꯂꯤ ꯀꯧꯕ ꯀꯨꯀꯤ ꯈꯨꯜ ꯑꯃꯗ ꯆꯪꯈ꯭ꯔꯕꯅꯤ ꯍꯥꯏꯅꯁꯨ ꯃꯤꯌꯥꯝꯅ ꯆꯤꯡꯅꯔꯤ꯫ ꯑꯗꯨꯕꯨ ꯃꯐꯝ ꯑꯗꯨꯗ ꯃꯩꯇꯩꯒꯤ ꯃꯤꯑꯣꯏꯁꯤꯡ ꯆꯪꯕ ꯌꯥꯗꯕꯅ ꯃꯐꯝ ꯈꯪꯗꯅ ꯂꯩꯔꯤꯕ ꯁꯥꯟꯇꯤ ꯊꯤꯕꯗ ꯈꯨꯗꯣꯡꯆꯥꯗꯕ ꯃꯥꯌꯣꯛꯅꯈꯤ꯫ ꯃꯔꯝ ꯑꯗꯨꯅ ꯂꯩꯉꯥꯛꯀꯤ ꯃꯔꯤ ꯂꯩꯅꯕꯁꯤꯡꯅ ꯃꯐꯝ ꯈꯪꯗꯅ ꯂꯩꯔꯤꯕ ꯁꯥꯟꯇꯤꯕꯨ ꯊꯤꯒꯠꯄꯤꯗꯨꯅ ꯏꯃꯨꯡ ꯃꯅꯨꯡꯗ ꯁꯤꯟꯅꯕꯤꯌꯨ꯫ ꯂꯩꯉꯥꯛꯅ ꯁꯥꯟꯇꯤꯕꯨ ꯊꯤꯕꯗ ꯃꯤꯠꯌꯦꯡ ꯆꯪꯗ꯭ꯔꯕꯗꯤ ꯎꯌꯨꯝꯄꯣꯛ ꯒ꯭ꯔꯥꯝ ꯄꯟꯆꯥꯌꯠ ꯈꯛ ꯅꯠꯇꯅ ꯃꯥꯏꯀꯩ ꯑꯁꯣꯝꯗ ꯂꯩꯔꯤꯕ ꯀ꯭ꯂꯕ ꯑꯃꯗꯤ ꯃꯩꯔꯥ ꯄꯥꯏꯕꯤꯁꯤꯡꯒꯤ ꯑꯣꯏꯕ ꯀꯃꯤꯇꯤ ꯑꯃ ꯁꯦꯝꯗꯨꯅ ꯃꯈꯥ ꯇꯥꯕ ꯈꯣꯡꯖꯪ ꯆꯪꯁꯤꯟꯅꯕ ꯁꯦꯝ ꯁꯥꯔꯦ ꯍꯥꯏꯈꯤ꯫ ꯃꯈꯥ ꯇꯥꯔꯛꯄ ꯄꯥꯎꯗ ꯏꯝꯐꯥꯜ ꯇꯨꯔꯦꯟ ꯇꯣꯔꯕꯥꯟꯗ ꯅꯨꯄꯥ ꯑꯃꯒꯤ ꯑꯁꯤꯕ ꯍꯛꯆꯥꯡ ꯂꯩꯔꯝꯂꯦ꯫ ꯄꯣꯔꯣꯝꯄꯥꯠ ꯄꯨꯂꯤꯁ ꯁ꯭ꯇꯦꯁꯟꯒꯤ ꯃꯅꯨꯡ ꯆꯟꯅ ꯃꯍꯥꯕꯂꯤ ꯀꯕꯨꯏ ꯈꯨꯜ ꯃꯅꯥꯛꯇ ꯏꯝꯐꯥꯜ ꯇꯨꯔꯦꯜ ꯇꯣꯔꯕꯥꯟꯗ ꯉꯁꯤ ꯑꯌꯨꯛ ꯅꯨꯄꯥꯒꯤ ꯑꯁꯤꯕ ꯍꯛꯆꯥꯡ ꯑꯃ ꯂꯩꯔꯝꯂꯦ꯫ ꯄ꯭ꯔꯦꯁꯅ ꯐꯪꯕ ꯄꯥꯎꯗ ꯉꯁꯤ ꯑꯌꯨꯛ ꯄꯨꯡ 11ꯔꯣꯝ ꯇꯥꯕꯗ ꯑꯆꯠ ꯑꯋꯣꯛꯁꯤꯡꯅ ꯅꯨꯄꯥꯒꯤ ꯑꯁꯤꯕ ꯍꯛꯆꯥꯡ ꯑꯃ ꯂꯩꯔꯝꯕ ꯊꯦꯡꯅꯕꯗꯒꯤ ꯄꯣꯔꯣꯝꯄꯥꯠ ꯄꯨꯂꯤꯁ ꯁ꯭ꯇꯦꯁꯟꯗ ꯄꯥꯎ ꯄꯤꯈꯤ꯫ ꯊꯧꯗꯣꯛ ꯊꯣꯛꯐꯝꯗ ꯄꯣꯔꯣꯝꯄꯥꯠ ꯄꯨꯂꯤꯁꯀꯤ ꯀꯥꯡꯕꯨ ꯑꯃ ꯐꯣꯔꯦꯟꯁꯤꯛ ꯁꯥꯏꯟꯁ ꯇꯤꯝꯒ ꯂꯣꯏꯅꯅ ꯂꯥꯛꯇꯨꯅ ꯍꯛꯆꯥꯡ ꯑꯗꯨ ꯌꯦꯡꯁꯤꯟꯈꯤ꯫ ꯂꯩꯈꯤꯗ꯭ꯔꯕ ꯃꯤꯑꯣꯏ ꯑꯗꯨ ꯅꯣꯅꯦ ꯗꯤꯁꯇ꯭ꯔꯤꯛꯀꯤ ꯇꯨꯟꯆꯨꯡꯂꯨꯡ ꯈꯨꯜꯗꯒꯤ ꯍꯧꯖꯤꯛꯅ ꯃꯍꯥꯕꯂꯤ ꯀꯕꯨꯏ ꯈꯨꯜꯗ ꯂꯩꯕ ꯒꯥꯏꯔꯨꯂꯨꯡ ꯑꯦꯂꯥꯏꯁ ꯍꯦꯅꯔꯤ ꯗꯥꯡꯃꯩ, ꯆꯍꯤ 27, ꯑꯄꯣꯛꯄ ꯗꯤ ꯇꯥꯟꯆꯨꯡ ꯀꯧꯏ꯫ ꯄꯨꯂꯤꯁꯅ ꯍꯛꯆꯥꯡ ꯂꯧꯈꯠꯂꯒ ꯖꯦꯅꯤꯝꯁ ꯃꯣꯔꯒꯇ ꯊꯝꯈ꯭ꯔꯦ꯫